ꯃꯩꯇꯩꯁꯤꯡꯕꯨ ꯆꯤꯡꯒꯤ ꯂꯝ ꯈꯣꯞꯆꯤꯜꯂꯤ ꯍꯥꯏꯅ ꯃꯔꯥꯜ ꯁꯤꯔꯗꯨꯅ ꯈꯨꯗꯛꯇꯒꯤ ꯂꯦꯞꯅꯕ ꯀꯨꯀꯤ ꯂꯨꯞ ꯑꯃꯅ ꯑꯀꯟꯕ ꯋꯥꯐꯝ ꯊꯝꯂꯛꯈ꯭ꯔꯦ꯫ ꯃꯩꯇꯩ ꯀꯝꯃ꯭ꯌꯨꯅꯤꯇꯤ ꯑꯃꯗꯤ ꯇꯝꯄꯥꯛꯇ ꯌꯨꯝꯐꯝ ꯑꯣꯏꯕ ꯏꯟꯁꯇꯤꯇ꯭ꯌꯨꯁꯟ ꯀꯌꯥꯅ ꯍꯛꯊꯦꯡꯅꯅ ꯅꯠꯇ꯭ꯔꯒꯅ ꯅꯥꯀꯣꯏꯅꯅ ꯆꯤꯡꯒꯤ ꯃꯐꯝꯁꯤꯡ ꯈꯣꯞꯆꯤꯟꯕꯒꯤ ꯊꯕꯛ ꯆꯠꯊꯩ ꯍꯥꯏꯅ ꯃꯔꯥꯜ ꯁꯤꯔꯗꯨꯅ ꯆꯨꯔꯥꯆꯥꯟꯄꯨꯔ ꯇꯨꯏꯕꯣꯡ ꯁꯕ ꯗꯤꯕꯤꯖꯟꯗ ꯕꯦꯁ ꯇꯧꯕ Community on Protection of Tribal Area Manipur Kuki Hills, ꯀꯣꯞꯇꯥꯝ KH ꯀꯧꯕ ꯀꯨꯀꯤ ꯂꯨꯞ ꯑꯃꯅ ꯑꯀꯟꯕ ꯋꯥꯐꯝ ꯊꯝꯂꯛꯂꯤ꯫ ꯀꯣꯞꯇꯥꯟ KHꯀꯤ ꯁꯦꯀ꯭ꯔꯦꯇꯔꯤ ꯏꯟꯐꯣꯔꯃꯦꯁꯟ ꯑꯦꯟ ꯄꯕ꯭ꯂꯤꯁꯤꯇꯤꯒꯤ ꯃꯥꯏꯀꯩꯗꯒꯤ ꯊꯥꯗꯣꯔꯛꯄ ꯆꯦꯔꯣꯜ ꯑꯃꯗ ꯃꯅꯤꯄꯨꯔꯗ ꯂꯩꯔꯤꯕ ꯇ꯭ꯔꯥꯏꯕꯦꯜ ꯍꯤꯜ ꯑꯦꯔꯤꯌꯥ ꯑꯁꯤꯕꯨ ꯃꯩꯇꯩ ꯑꯃꯗꯤ ꯇꯝꯄꯥꯛꯇ ꯕꯦꯁ ꯇꯧꯕ ꯏꯟꯁꯇꯤꯇ꯭ꯌꯨꯁꯟ ꯀꯌꯥꯅ ꯀꯜꯆꯔꯦꯜ, ꯔꯤꯂꯤꯖꯤꯌꯁ, ꯑꯦꯗꯃꯤꯅꯤꯁꯇ꯭ꯔꯦꯇꯤꯚꯀꯤ ꯈꯨꯗꯣꯡꯆꯥꯕ ꯂꯧꯗꯨꯅ ꯑꯃꯨꯛ ꯍꯟꯅ ꯁꯦꯝꯗꯣꯛ ꯁꯥꯗꯣꯛꯅꯕ ꯍꯣꯠꯅꯔꯤ꯫ ꯂꯝꯗꯝ ꯑꯁꯤꯗ ꯈꯨꯟꯗꯥ ꯂꯩꯇꯥꯗꯨꯅ ꯂꯩꯔꯤꯕ ꯀꯨꯀꯤ ꯑꯃꯗꯤ ꯁꯦꯗꯨꯜ ꯇ꯭ꯔꯥꯏꯕ ꯃꯤꯌꯥꯝꯒꯤ ꯂꯩꯔꯤꯕ ꯑꯦꯟꯁꯦꯁꯇ꯭ꯔꯦꯜ ꯂꯦꯟꯁꯤꯡ ꯑꯁꯤꯕꯨ ꯃꯔꯨꯑꯣꯏꯕ ꯂꯥꯏꯐꯝ ꯍꯦꯔꯤꯇꯦꯖ ꯄ꯭ꯔꯣꯇꯦꯛꯁꯟ ꯂꯣ ꯅꯠꯇ꯭ꯔꯒꯅ ꯑꯦꯛꯖꯤꯀ꯭ꯌꯨꯇꯤꯚ ꯄꯣꯂꯤꯁꯤ ꯀꯌꯥ ꯁꯤꯖꯤꯟꯅꯗꯨꯅ ꯃꯩꯇꯩ ꯀꯝꯃ꯭ꯌꯨꯅꯤꯇꯤꯒꯤ ꯀꯟꯁꯇꯤꯇ꯭ꯌꯨꯁꯟꯅ ꯄꯤꯔꯤꯕ ꯑꯥꯔꯇꯤꯀꯜ 300Aꯒꯤ ꯃꯥꯌꯣꯛꯇ ꯍꯤꯜ ꯑꯦꯔꯤꯌꯥꯁꯤꯡꯕꯨ ꯑꯥꯏꯟꯒꯤ ꯋꯥꯡꯃꯗ ꯈꯣꯞꯆꯤꯟꯗꯨꯅ ꯀꯨꯀꯤꯁꯤꯡꯒꯤ ꯃꯊꯛꯇ ꯀꯟꯇ꯭ꯔꯣꯜ ꯇꯧꯅꯅꯕ ꯍꯣꯠꯅꯔꯤ꯫ ꯑꯥꯔꯀꯤꯑꯣꯂꯣꯖꯤ, ꯐꯣꯔꯦꯁ ꯑꯦꯗꯃꯤꯅꯤꯁꯇ꯭ꯔꯦꯁꯟ ꯑꯃꯗꯤ ꯀꯜꯆꯔꯦꯜ ꯗꯤꯄꯥꯔꯠꯃꯦꯟꯠꯀꯤ ꯃꯈꯥꯗ ꯑꯔꯥꯟꯕ ꯄꯣꯂꯤꯁꯤ ꯀꯌꯥ ꯁꯦꯝꯗꯨꯅ ꯍꯤꯜ ꯑꯦꯔꯤꯌꯥꯁꯤꯡꯒꯤ ꯂꯝ ꯈꯣꯞꯆꯤꯜꯂꯤꯕ ꯑꯁꯤ ꯂꯦꯖꯤꯇꯤꯃꯥꯏꯖ ꯇꯧꯅꯅꯕ ꯈꯨꯖꯤꯜ ꯊꯧꯔꯥꯡ ꯑꯃꯅꯤ ꯍꯥꯏꯅꯁꯨ ꯃꯔꯥꯜ ꯁꯤꯔꯛꯂꯤ꯫ ꯑꯁꯤꯒꯨꯝꯕ ꯈꯣꯡꯊꯥꯡ ꯑꯁꯤ ꯀꯜꯆꯔꯒ ꯃꯔꯤ ꯂꯩꯅꯕ ꯊꯕꯛ ꯊꯧꯔꯝ ꯑꯃꯅꯤ ꯍꯥꯏꯕ ꯂꯧꯕ ꯉꯝꯂꯣꯏ꯫ ꯈꯣꯡꯊꯥꯡ ꯑꯁꯤ ꯑꯥꯏꯟꯒꯤ ꯋꯥꯡꯃꯗ ꯂꯝ ꯈꯣꯞꯆꯤꯟꯕꯒꯤ ꯊꯕꯛ ꯆꯠꯊꯕꯅꯤ ꯍꯥꯏꯅ ꯂꯧꯒꯅꯤ꯫ ꯀꯣꯞꯇꯥꯝ KHꯅ ꯊꯥꯗꯣꯔꯛꯄ ꯆꯦꯔꯣꯜ ꯑꯃꯅ ꯃꯈꯥ ꯇꯥꯅ ꯍꯥꯏ, ꯑꯦꯗꯃꯤꯅꯤꯁꯇ꯭ꯔꯦꯁꯟ, ꯀꯜꯆꯔ ꯅꯠꯇ꯭ꯔꯒꯅ ꯀꯟꯁꯇꯤꯇ꯭ꯌꯨꯁꯟꯒꯤ ꯃꯈꯥꯗ ꯇ꯭ꯔꯥꯏꯕꯦꯜ ꯍꯤꯜ ꯑꯦꯔꯤꯌꯥꯁꯤꯡ ꯑꯁꯤ ꯇꯝꯄꯥꯛꯀꯤ ꯂꯝ ꯑꯦꯛꯁꯄꯥꯟꯁꯟ ꯇꯧꯅꯕꯒꯤ ꯂꯩꯕ ꯃꯐꯝꯁꯤꯡ ꯅꯠꯇꯦ꯫ ꯆꯤꯡꯒꯤ ꯃꯐꯝꯁꯤꯡ ꯑꯁꯤ ꯂꯩꯕꯥꯛ ꯑꯁꯤꯒꯤ ꯂꯩꯔꯤꯕ ꯂꯤꯒꯦꯜ ꯑꯃꯁꯨꯡ ꯖꯨꯗꯤꯁꯤꯌꯦꯜꯒꯤ ꯔꯦꯀꯣꯔꯗꯇ ꯇ꯭ꯔꯥꯏꯕꯦꯜ ꯃꯤꯌꯥꯝꯒꯤ ꯂꯩꯔꯤꯕ ꯀꯁꯇꯃꯔꯤ ꯑꯣꯅꯔꯁꯤꯞ ꯑꯃꯁꯨꯡ ꯆꯤꯐꯇꯥꯟꯁꯤꯞꯀꯤ ꯃꯈꯥꯗ ꯂꯩ꯫ ꯃꯔꯝ ꯑꯗꯨꯅ ꯃꯊꯧ ꯇꯥꯕ ꯈꯣꯡꯊꯥꯡ ꯂꯧꯈꯠꯄ ꯅꯠꯇ꯭ꯔꯒꯅ ꯀꯟꯁꯇꯤꯇ꯭ꯌꯨꯁꯟꯅ ꯄꯤꯕ ꯑꯌꯥꯕ ꯌꯥꯎꯗꯅ ꯆꯤꯡꯒꯤ ꯃꯐꯝꯁꯤꯡ ꯑꯁꯤ ꯀꯝꯃ꯭ꯌꯨꯅꯤꯇꯤ ꯗꯤꯄꯥꯔꯠꯃꯦꯟꯠ ꯅꯠꯇ꯭ꯔꯒꯅ ꯒꯚꯔꯟꯃꯦꯟꯠ ꯑꯣꯊꯣꯔꯤꯇꯤ ꯑꯃꯠꯇꯅ ꯇ꯭ꯔꯥꯏꯕꯦꯜ ꯃꯤꯌꯥꯝꯒꯤ ꯂꯩꯔꯤꯕ ꯔꯤꯌꯦꯜ ꯔꯥꯏꯠꯁꯤꯡ ꯑꯁꯤ ꯅꯝꯁꯤꯟꯗꯨꯅ ꯊꯝꯕꯒꯤ ꯑꯌꯥꯕ ꯂꯩꯇꯦ꯫ ꯀꯔꯤꯒꯨꯝꯕ ꯃꯈꯥ ꯇꯥꯅ ꯂꯝꯗꯝ ꯑꯁꯤꯗ ꯂꯩꯔꯤꯕ ꯆꯤꯡꯒꯤ ꯑꯦꯔꯤꯌꯥꯁꯤꯡꯗ ꯂꯝ ꯈꯣꯞꯆꯤꯟꯕꯒꯤ ꯊꯕꯛ ꯆꯠꯊꯔꯛꯂꯕꯗꯤ ꯂꯩꯕꯥꯛ ꯑꯁꯤꯒꯤ ꯂꯩꯔꯤꯕ ꯀꯟꯁꯇꯤꯇ꯭ꯌꯨꯁꯟꯒꯤ ꯃꯈꯥꯗ ꯆꯞ ꯆꯥꯅ ꯊꯦꯡꯅꯒꯅꯤ ꯍꯥꯏꯅꯁꯨ ꯆꯦꯔꯣꯜ ꯑꯗꯨꯅ ꯍꯥꯏꯔꯤ꯫ ꯇꯣꯈꯥꯏꯕ ꯂꯩꯉꯥꯛ ꯄꯤꯔꯣꯏ ꯍꯥꯏꯕ ꯁꯦꯟꯇꯔꯒꯤ ꯁ꯭ꯇꯦꯟ ꯃꯌꯦꯛ ꯁꯦꯡꯉꯤ꯫ ꯇꯪꯗꯨ ꯂꯩꯇꯥꯕ ꯄꯨꯔꯛꯇꯨꯅ ꯄꯨꯟꯅ ꯍꯤꯡꯃꯤꯟꯅꯕꯗ ꯃꯥꯏ ꯑꯣꯟꯁꯤꯟꯃꯤꯟꯅꯁꯤ, ꯕꯤꯔꯦꯟ꯫ ꯃꯅꯤꯄꯨꯔꯗ ꯈꯨꯟꯗꯥꯃꯤꯟꯅꯔꯤꯕ ꯀꯨꯀꯤ ꯐꯨꯔꯨꯞꯀꯤ ꯃꯤꯑꯣꯏꯁꯤꯡꯅ ꯃꯅꯤꯄꯨꯔꯗꯒꯤ ꯇꯣꯈꯥꯏꯕ ꯂꯩꯉꯥꯛ ꯑꯃ ꯇꯥꯟꯗꯨꯅ ꯉꯁꯤ ꯐꯥꯎꯕ ꯂꯥꯛꯂꯤꯕ ꯑꯁꯤꯗ ꯁꯦꯟꯇꯔꯒꯤ ꯂꯩꯔꯤꯕ ꯂꯨꯆꯤꯡꯕꯁꯤꯡꯅ ꯀꯟꯗꯤꯁꯟ ꯑꯃꯠꯇ ꯇꯣꯈꯥꯏꯕ ꯂꯩꯉꯥꯛ ꯄꯤꯔꯣꯏ ꯍꯥꯏꯅ ꯋꯥꯐꯝ ꯀꯌꯥꯔꯛ ꯍꯟꯅ ꯍꯥꯏꯈꯤꯕ ꯂꯩꯈ꯭ꯔꯕꯅꯤ꯫ ꯑꯣꯏꯔꯔꯣꯏꯗꯕ ꯗꯤꯃꯥꯟ ꯑꯁꯤꯗ ꯑꯁꯨꯝ ꯄꯟꯗꯨꯅ ꯂꯩꯕꯒꯤ ꯃꯍꯨꯠ ꯍꯥꯟꯅꯒꯨꯝ ꯇꯪꯗꯨ ꯂꯩꯇꯥꯅ ꯄꯨꯟꯅ ꯄꯨꯟꯅ ꯍꯤꯡꯃꯤꯟꯅꯕ ꯍꯣꯠꯅꯕꯔꯣꯝꯗ ꯃꯥꯏ ꯑꯣꯟꯁꯤꯜꯂꯁꯤ ꯍꯥꯏꯅ ꯍꯥꯟꯅꯒꯤ ꯆꯤꯐ ꯃꯤꯅꯤꯁꯇꯔ ꯅꯣꯡꯊꯣꯝꯕꯝ ꯕꯤꯔꯦꯟꯅ ꯐꯣꯡꯗꯣꯛꯈ꯭ꯔꯦ꯫ ꯏꯟꯗꯤꯌꯥꯒꯤ ꯄ꯭ꯔꯥꯏꯝ ꯃꯤꯅꯤꯁꯇꯔ ꯑꯣꯏꯔꯝꯕ ꯚꯥꯔꯠ ꯔꯠꯅ ꯑꯇꯜ ꯕꯤꯍꯥꯔꯤ ꯕꯥꯖꯄꯥꯏꯒꯤ ꯃꯄꯣꯛ ꯀꯨꯝꯑꯣꯟꯒ ꯃꯔꯤ ꯂꯩꯅꯅ ꯉꯔꯥꯡ ꯅꯤꯇ꯭ꯌꯥꯏꯄꯥꯠ ꯆꯨꯊꯦꯛꯇ ꯂꯩꯕ ꯊꯝꯕꯥꯜ ꯁꯪꯂꯦꯟꯗ ꯄꯥꯡꯊꯣꯛꯈꯤꯕ ꯑꯇꯜ ꯁ꯭ꯃ꯭ꯔꯤꯇꯤ ꯁꯝꯃꯦꯂꯟꯒꯤ ꯊꯧꯔꯝꯗ ꯁꯔꯨꯛ ꯌꯥꯕ ꯂꯥꯛꯈꯤꯕ ꯍꯥꯟꯅꯒꯤ ꯆꯤꯐ ꯃꯤꯅꯤꯁꯇꯔ ꯑꯦꯟ ꯕꯤꯔꯦꯟꯗ ꯄꯥꯎꯃꯤꯁꯤꯡꯅ ꯍꯪꯕ ꯋꯥꯍꯪꯒꯤ ꯄꯥꯎꯈꯨꯝ ꯄꯤꯔꯗꯨꯅ ꯋꯥꯐꯝ ꯑꯁꯤ ꯃꯍꯥꯛꯅ ꯐꯣꯡꯗꯣꯛꯈꯤꯕꯅꯤ꯫ ꯃꯍꯥꯛꯅ ꯃꯈꯥ ꯇꯥꯅ ꯍꯥꯏ, ꯗꯦꯃꯣꯀ꯭ꯔꯦꯁꯤ ꯆꯠꯄ ꯂꯩꯕꯥꯛ ꯑꯃꯗ ꯀꯅꯥꯒꯨꯝꯕ ꯃꯤꯑꯣꯏ ꯑꯃꯅ ꯅꯠꯇ꯭ꯔꯒꯅ ꯀꯅꯥꯒꯨꯝꯕ ꯀꯥꯡꯂꯨꯞ ꯑꯃꯅ ꯗꯤꯃꯥꯟ ꯇꯧꯕꯒꯤ ꯍꯛ ꯂꯩꯔꯕꯁꯨ, ꯗꯤꯃꯥꯟ ꯑꯗꯨ ꯄꯤꯕ ꯅꯠꯇ꯭ꯔꯒꯅ ꯄꯤꯗꯕ ꯍꯥꯏꯕꯗꯨꯗꯤ ꯑꯣꯊꯣꯔꯤꯇꯤꯒꯤ ꯃꯈꯥ ꯄꯣꯜꯂꯤ꯫ ꯀꯨꯀꯤꯅ ꯇꯥꯜꯂꯤꯕ ꯁꯦꯄꯔꯦꯠ ꯑꯦꯗꯃꯤꯅꯤꯁꯇ꯭ꯔꯦꯁꯟꯒꯤ ꯗꯤꯃꯥꯟ ꯑꯁꯤ ꯁꯦꯟꯇ꯭ꯔꯦꯜ ꯂꯤꯗꯔꯁꯤꯡꯅ ꯀꯟꯗꯤꯁꯟ ꯑꯃꯠꯇ ꯄꯤꯔꯣꯏ ꯍꯥꯏꯅ ꯀꯌꯥꯔꯛ ꯍꯟꯅ ꯍꯥꯏꯈ꯭ꯔꯕꯅꯤ꯫ ꯃꯔꯝ ꯑꯗꯨꯅ ꯁꯦꯄꯔꯦꯠ ꯑꯦꯗꯃꯤꯅꯤꯁꯇ꯭ꯔꯦꯁꯟ ꯄꯤꯕ ꯄꯤꯗꯕꯒꯤ ꯃꯇꯥꯡꯗ ꯊꯣꯏꯗꯣꯛꯅ ꯋꯥꯅꯤꯡꯉꯥꯏ ꯂꯩꯇꯦ꯫ ꯃꯁꯤꯗꯒꯤ ꯍꯦꯟꯅ ꯃꯔꯨ ꯑꯣꯏꯔꯤꯕꯗꯤ ꯃꯅꯤꯄꯨꯔꯒꯤ ꯍꯧꯖꯤꯛ ꯑꯣꯏꯔꯤꯕ ꯆꯔꯥꯡꯅꯕ ꯑꯁꯤꯒꯤ ꯋꯥꯔꯣꯏꯁꯤꯟ ꯃꯇꯧ ꯀꯔꯝꯅ ꯄꯨꯔꯛꯀꯗꯒꯦ, ꯃꯇꯧ ꯀꯔꯝꯅ ꯑꯩꯈꯣꯏ ꯀꯣꯛ ꯆꯨꯡꯁꯤꯟꯅꯒꯗꯒꯦ ꯍꯥꯏꯕꯗꯨꯅꯤ꯫ ꯍꯧꯖꯤꯛ ꯂꯩꯔꯤꯕ ꯄ꯭ꯔꯦꯁꯔ ꯔꯨꯜ ꯑꯁꯤꯁꯨ ꯃꯊꯪ ꯆꯍꯤꯒꯤ ꯐꯦꯕ꯭ꯔꯨꯋꯥꯔꯤ 13ꯗ ꯆꯍꯤ 1 ꯃꯄꯨꯡ ꯐꯥꯔꯒꯅꯤ꯫ ꯄ꯭ꯔꯦꯁꯔ ꯔꯨꯜ ꯊꯝꯕ ꯆꯍꯤ ꯐꯥꯔꯛꯂꯕꯅꯤꯅ ꯃꯅꯤꯄꯨꯔ ꯃꯤꯌꯥꯝꯒꯤ ꯏꯍꯨꯜ ꯈꯪꯅ ꯐꯦꯕ꯭ꯔꯨꯋꯥꯔꯤ ꯊꯥ ꯃꯃꯥꯡꯗ ꯁꯦꯟꯇꯔꯅ ꯄꯣꯄꯨꯂꯔ ꯒꯚꯔꯟꯃꯦꯟꯠ ꯑꯃ ꯂꯤꯡꯅꯅꯕ ꯊꯧꯁꯤꯜ ꯄꯥꯏꯈꯠꯂꯛꯀꯅꯤ ꯍꯥꯏꯕꯒꯤ ꯊꯥꯖꯕ ꯆꯥꯎꯅ ꯂꯩ ꯍꯥꯏꯅ ꯃꯍꯥꯛꯅ ꯐꯣꯡꯗꯣꯛꯈꯤ꯫ ꯉꯔꯥꯡꯒꯤ ꯊꯧꯔꯝ ꯑꯗꯨꯒ ꯃꯔꯤ ꯂꯩꯅꯅ ꯕꯤꯖꯦꯄꯤ ꯃꯅꯤꯄꯨꯔ ꯄ꯭ꯔꯗꯦꯁꯀꯤ ꯄ꯭ꯔꯁꯤꯗꯦꯟꯠ ꯑꯙꯤꯀꯥꯔꯤꯃꯌꯨꯝ ꯁꯔꯗꯥꯅ ꯍꯥꯏ, ꯌꯨꯝꯂꯣꯟꯅꯕ ꯂꯩꯕꯥꯛꯁꯤꯡꯗꯒꯤ ꯃꯤꯇꯣꯞ ꯀꯌꯥ ꯌꯥꯝꯅ ꯆꯪꯁꯤꯜꯂꯛꯄꯒꯦ ꯍꯥꯏꯕꯗꯨ ꯈꯪꯗꯣꯛꯅꯕ ꯍꯣꯠꯅꯕ ꯍꯥꯏꯕꯁꯤ ꯄꯥꯜꯂꯤꯕ ꯂꯩꯉꯥꯛ ꯑꯗꯨꯒꯤ ꯇꯧꯗ꯭ꯔꯕ ꯌꯥꯗ꯭ꯔꯕ ꯃꯊꯧ ꯑꯃꯅꯤ꯫ ꯃꯗꯨꯒꯤ ꯆꯞ ꯆꯥꯕ ꯂꯧꯈꯠꯐꯝ ꯊꯣꯛꯄ ꯊꯕꯛꯁꯤꯡꯁꯨ ꯁꯦꯟꯇꯔꯅ ꯂꯧꯈꯠꯂꯒ ꯂꯥꯛꯂꯤ꯫ ꯃꯅꯤꯄꯨꯔꯗ ꯉꯁꯤ ꯊꯦꯡꯅꯔꯤꯕ ꯄ꯭ꯔꯣꯕ꯭ꯂꯦꯝꯁꯤꯡ ꯑꯁꯤ ꯀꯔꯤꯒꯤꯗꯒꯤ ꯑꯣꯏꯈꯤꯕꯅꯣ ꯍꯥꯏꯕꯁꯤ ꯃꯤꯌꯥꯝꯅ ꯍꯦꯟꯅ ꯈꯪꯅꯔꯕ ꯋꯥꯐꯝꯅꯤ꯫ ꯄꯥꯔꯂꯤꯌꯥꯃꯦꯟꯠꯇ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯗꯤꯇꯦꯛꯁꯟ, ꯗꯤꯂꯦꯠ ꯑꯦꯟ ꯔꯤꯄꯣꯔꯠ ꯍꯥꯏꯅ ꯂꯥꯎꯈꯤꯕ ꯑꯗꯨꯕꯨ ꯌꯥꯝꯅ ꯋꯥꯍꯟꯊꯣꯛ ꯂꯩꯕ ꯋꯥꯐꯝꯅꯤ꯫ ꯊꯪꯅꯕ ꯂꯩꯕꯥꯛꯁꯤꯡꯗꯒꯤ ꯅꯥꯔꯣꯜꯗ ꯆꯪꯁꯤꯜꯂꯛꯈꯤꯕ ꯃꯁꯤꯡ ꯌꯥꯝꯂꯕ ꯃꯤꯇꯣꯞꯁꯤꯡꯅ ꯂꯩꯕꯥꯛ ꯑꯁꯤꯒꯤ ꯗꯦꯃꯣꯒ꯭ꯔꯥꯐꯤꯗ ꯊꯣꯛꯍꯜꯂꯛꯂꯤꯕ ꯏꯝꯕꯦꯂꯦꯟꯁ ꯑꯁꯤ ꯑꯩꯈꯣꯏꯅ ꯇꯔꯥꯏꯅ ꯂꯧꯕ ꯆꯨꯝꯂꯣꯏ꯫ ꯃꯇꯝ ꯂꯩꯔꯤꯉꯩꯗ ꯆꯦꯛꯁꯤꯟ ꯊꯧꯔꯥꯡ ꯂꯧꯈꯠꯍꯧꯗ꯭ꯔꯕꯗꯤ ꯇꯨꯡꯗ ꯑꯆꯧꯕ ꯈꯨꯗꯣꯡꯆꯥꯗꯕ ꯀꯌꯥ ꯃꯥꯌꯣꯛꯅꯔꯛꯄ ꯌꯥꯏ꯫ ꯉꯁꯤ ꯃꯤꯌꯥꯝꯅ ꯃꯥꯌꯣꯛꯅꯔꯤꯕ ꯑꯋꯥꯕ ꯑꯁꯤ ꯀꯣꯡꯒ꯭ꯔꯦꯁ ꯄꯥꯔꯇꯤꯅ ꯊꯥꯔꯝꯕ ꯎ ꯄꯥꯝꯕꯤ ꯑꯗꯨꯒꯤ ꯃꯍꯩꯅꯤ ꯍꯥꯏꯕꯗ ꯍꯥꯏꯃꯟꯕ ꯊꯣꯛꯂꯣꯏ ꯍꯥꯏꯅꯁꯨ ꯃꯍꯥꯛꯅ ꯃꯈꯥ ꯇꯥꯈꯤ꯫ ꯉꯔꯥꯡꯒꯤ ꯊꯧꯔꯝ ꯑꯗꯨꯗ ꯅꯥꯒꯥꯂꯦꯟꯗꯒꯤ Tourism and Higher Education Minister Temjen Imna Along, ꯔꯥꯖ꯭ꯌ ꯁꯚꯥꯒꯤ ꯃꯦꯝꯕꯔ ꯁꯅꯥꯖꯥꯎꯕ ꯂꯩꯁꯦꯝꯕ, MLAꯁꯤꯡ ꯑꯃꯗꯤ BJPꯒꯤ ꯑꯣꯐꯤꯁ ꯕꯦꯔꯤꯌꯔ ꯀꯌꯥ ꯑꯃ ꯁꯔꯨꯛ ꯌꯥꯈꯤ꯫ ꯃꯤꯈꯜꯒꯤ ꯃꯥꯡꯑꯣꯏꯅꯅ ꯃ꯭ꯌꯥꯟꯃꯥꯔ ꯖꯨꯟꯇꯥꯅ ꯌꯥꯡꯒꯣꯟ ꯁꯤꯇꯤꯗ ꯆꯍꯤ 4 ꯆꯨꯞꯅ ꯊꯝꯂꯝꯕ ꯀꯥꯔꯐ꯭ꯌꯨ ꯂꯧꯊꯣꯛꯈ꯭ꯔꯦ꯫ ꯃ꯭ꯌꯥꯟꯃꯥꯔ ꯖꯨꯟꯇꯥꯅ ꯂꯥꯎꯊꯣꯛꯈꯤꯕꯒꯤ ꯃꯇꯨꯡ ꯏꯟꯅ ꯂꯩꯕꯥꯛ ꯑꯗꯨꯗ ꯀꯨꯝꯖꯥ 2021 ꯃꯤꯂꯤꯇꯔꯤ ꯀꯨ ꯍꯦꯛ ꯂꯩꯔꯛꯄꯗꯒꯤ ꯌꯥꯡꯒꯣꯟꯗ ꯊꯝꯂꯛꯄ ꯀꯥꯔꯐ꯭ꯌꯨ ꯑꯗꯨ ꯂꯧꯊꯣꯛꯈ꯭ꯔꯦ꯫ ꯈꯣꯡꯊꯥꯡ ꯑꯁꯤ ꯂꯩꯕꯥꯛ ꯑꯗꯨꯗ ꯃꯤꯈꯜ ꯄꯥꯡꯊꯣꯛꯀꯗꯧꯔꯤꯕ ꯃꯇꯝ ꯅꯛꯁꯤꯜꯂꯛꯄꯒ ꯃꯔꯤ ꯂꯩꯅꯔꯤ꯫ ꯃꯤꯂꯤꯇꯔꯤ ꯖꯨꯟꯇꯥꯅ ꯀꯨꯝꯖꯥ 2021ꯗ ꯃ꯭ꯌꯥꯟꯃꯥꯔꯒꯤ ꯃꯤꯈꯜꯗ ꯈꯜꯂꯕ ꯃꯤꯔꯦꯞꯁꯤꯡꯅ ꯁꯦꯝꯈꯤꯕ ꯂꯩꯉꯥꯛ ꯑꯗꯨ ꯏꯟꯊꯨꯗꯨꯅ ꯃꯤꯂꯤꯇꯔꯤ ꯂꯩꯉꯥꯛ ꯑꯃ ꯊꯝꯂꯛꯄꯗ ꯌꯥꯡꯒꯣꯟ ꯁꯤꯇꯤ ꯈꯛꯇ ꯅꯠꯇꯅ ꯂꯩꯕꯥꯛ ꯑꯗꯨꯒꯤ ꯃꯐꯝ ꯈꯨꯗꯤꯡꯃꯛꯇ ꯗꯦꯃꯣꯀ꯭ꯔꯦꯁꯤ ꯁꯧꯒꯠꯄ ꯄ꯭ꯔꯣꯇꯦꯁ ꯀꯌꯥ ꯑꯃ ꯂꯥꯛꯈꯤ꯫ ꯁꯦꯀ꯭ꯌꯨꯔꯤꯇꯤ ꯐꯣꯔꯁꯁꯤꯡꯅ ꯗꯦꯃꯣꯟꯁꯇ꯭ꯔꯦꯇꯔꯁꯤꯡ ꯑꯗꯨꯕꯨ ꯃꯥꯌꯣꯛꯇꯨꯅ ꯃꯈꯣꯏꯕꯨ ꯅꯝꯊꯕ ꯍꯣꯠꯅꯕꯗ ꯃꯤꯑꯣꯏ ꯂꯥꯈ 70ꯃꯨꯛ ꯂꯩꯕ ꯈ꯭ꯋꯥꯏꯗꯒꯤ ꯆꯥꯎꯕ ꯁꯤꯇꯤ ꯑꯣꯏꯔꯤꯕ ꯌꯥꯡꯒꯣꯟꯗ ꯅꯨꯃꯤꯠ ꯇꯥꯕꯗꯒꯤꯅ ꯅꯣꯡꯉꯥꯟꯗ꯭ꯔꯤ ꯐꯥꯎꯕ ꯀꯥꯔꯐ꯭ꯌꯨ ꯊꯝꯗꯨꯅ ꯂꯥꯛꯈꯤꯕꯅꯤ꯫ ꯃꯈꯥ ꯇꯥꯕ ꯆꯍꯤꯁꯤꯡꯗ ꯀꯥꯔꯐ꯭ꯌꯨ ꯊꯝꯕꯒꯤ ꯃꯇꯝ ꯑꯗꯨ ꯇꯦꯟꯁꯤꯟꯕꯒ ꯂꯣꯏꯅꯅ ꯊꯥ ꯑꯁꯤꯒꯤ 26ꯇ ꯂꯥꯎꯊꯣꯛꯈꯤꯕꯗ ꯉꯔꯥꯡꯗꯒꯤ ꯍꯧꯔꯒ ꯅꯣꯡꯌꯥꯏ ꯄꯨꯡ 1ꯗꯒꯤꯅ ꯅꯣꯡꯉꯥꯜꯂꯝꯗꯥꯏ ꯄꯨꯡ 3 ꯐꯥꯎꯕ ꯂꯩꯔꯤꯕ ꯂꯣꯛꯗꯥꯎꯟ ꯑꯗꯨ ꯂꯧꯊꯣꯛꯂꯒꯅꯤ ꯍꯥꯏꯅ ꯐꯣꯡꯗꯣꯛꯈꯤꯕꯅꯤ꯫ ꯖꯨꯟꯇꯥꯒꯤ ꯋꯥꯉꯥꯡꯂꯣꯏ ꯖꯣ ꯃꯤꯟ ꯇꯨꯟꯅ ꯐꯣꯡꯗꯣꯛꯈꯤꯕꯗ ꯌꯥꯡꯒꯣꯟꯒꯤ ꯃꯐꯝ ꯑꯌꯥꯝꯕꯗ ꯇꯪꯗꯨ ꯂꯩꯇꯥꯕꯒꯤ ꯐꯤꯕꯝ ꯂꯥꯛꯄ ꯃꯔꯝꯅ ꯑꯁꯤꯡꯕꯁꯤꯡ ꯑꯗꯨ ꯂꯧꯊꯣꯔꯛꯄꯅꯤ ꯍꯥꯏꯔꯤ꯫ ꯋꯥꯔꯦꯞ ꯑꯁꯤ ꯃꯐꯝ ꯑꯗꯨꯒꯤ ꯏꯀꯅꯃꯤ, ꯁꯣꯁꯤꯌꯦꯜ ꯑꯃꯁꯨꯡ ꯂꯥꯏꯅꯤꯡꯒꯤ ꯑꯣꯏꯕ ꯊꯕꯛꯁꯤꯡꯗ ꯃꯤꯌꯥꯝꯅ ꯆꯠꯊꯣꯛ ꯆꯠꯁꯤꯟ ꯇꯧꯕ ꯑꯃꯗꯤ ꯕꯤꯖꯤꯅꯦꯁꯀꯤ ꯊꯕꯛ ꯊꯧꯔꯝꯁꯤꯡ ꯐꯒꯠꯅꯕ ꯄꯥꯏꯈꯠꯄ ꯈꯣꯡꯊꯥꯡ ꯑꯃ ꯑꯣꯏꯔꯤ꯫ ꯃꯤꯂꯤꯇꯔꯤ ꯄ꯭ꯔꯣ ꯗꯦꯃꯣꯀ꯭ꯔꯦꯁꯤ ꯄ꯭ꯔꯣꯇꯦꯁ ꯁꯔꯨꯛ ꯌꯥꯈꯤꯕ ꯃꯤꯑꯣꯏꯁꯤꯡ ꯑꯗꯨ ꯅꯝꯈꯥꯏꯗꯨꯅ ꯂꯩꯕꯥꯛꯁꯤꯗ ꯂꯩꯔꯛꯈꯤꯕ ꯃꯁꯤꯡ ꯌꯥꯝꯂꯕ ꯑꯦꯛꯇꯤꯚꯤꯁ ꯀꯌꯥ ꯑꯃ ꯌꯥꯡꯒꯣꯟ ꯁꯤꯇꯤ ꯊꯥꯗꯣꯛꯇꯨꯅ ꯑꯦꯊꯅꯤꯛ ꯃꯥꯏꯅꯣꯔꯤꯇꯤꯁꯤꯡꯒ ꯈꯨꯠꯁꯝꯅꯔꯒ ꯖꯨꯟꯇꯥꯒꯤ ꯃꯥꯌꯣꯛꯇ ꯂꯥꯟꯗꯥꯕ ꯌꯥꯎꯗꯨꯅ ꯂꯩꯕꯥꯛ ꯑꯗꯨꯗ ꯍꯧꯖꯤꯛ ꯐꯥꯎꯕ ꯏꯔꯥꯡ ꯂꯩꯔꯤꯕꯅꯤ꯫ ꯐꯤꯚꯝ ꯑꯗꯨꯅ ꯃ꯭ꯌꯥꯟꯃꯥꯔꯕꯨ ꯁꯤꯚꯤꯜ ꯋꯥꯔꯗ ꯄꯨꯔꯛꯇꯨꯅ ꯃꯤꯑꯣꯏ ꯂꯤꯁꯤꯡ ꯀꯌꯥ ꯍꯥꯠꯈꯤꯕꯒ ꯂꯣꯏꯅꯅ ꯂꯥꯈ 36 ꯂꯣꯝꯅ ꯂꯩꯐꯝ ꯆꯥꯐꯝ ꯈꯪꯍꯟꯈꯤꯗꯕ ꯑꯃꯁꯨꯡ ꯂꯩꯕꯥꯛ ꯑꯗꯨꯒꯤ ꯁꯔꯨꯛ ꯇꯪꯈꯥꯏ ꯑꯃ ꯂꯥꯏꯔꯕꯒꯤ ꯄꯟꯈꯩꯒꯤ ꯃꯈꯥꯗ ꯂꯩꯍꯜꯂꯛꯄꯅꯤ ꯍꯥꯏꯅ ꯌꯨꯅꯥꯏꯇꯦꯗ ꯅꯦꯁꯟꯁꯀꯤ ꯔꯤꯄꯣꯔꯠ ꯑꯃꯅ ꯐꯣꯡꯗꯣꯔꯛꯂꯤ꯫ ꯊꯥ ꯑꯃ ꯆꯨꯞꯅ ꯄꯥꯡꯊꯣꯛꯀꯗꯧꯔꯤꯕ ꯃꯤꯈꯜ ꯑꯗꯨ ꯖꯨꯟꯇꯥꯅ ꯁꯤꯟꯗꯨꯅ ꯃ꯭ꯌꯥꯟꯃꯥꯔꯗ ꯃꯤꯂꯤꯇꯔꯤ ꯂꯩꯉꯥꯛ ꯂꯩꯇ꯭ꯔꯦ ꯍꯥꯏꯕꯒꯤ ꯅꯃꯥ ꯑꯗꯨ ꯎꯠꯅꯅꯕ ꯃꯈꯣꯏꯅ ꯁꯧꯒꯠꯄ ꯄꯣꯂꯤꯇꯤꯀꯦꯜ ꯄꯥꯔꯇꯤꯁꯤꯡ ꯃꯤꯔꯦꯞ ꯑꯣꯏꯅ ꯊꯥꯗꯣꯔꯛꯄꯅꯤ꯫ ꯃꯤꯂꯤꯇꯔꯤ ꯔꯨꯜ ꯑꯗꯨꯕꯨ ꯃꯃꯤꯡ ꯑꯣꯟꯊꯣꯛꯄ ꯈꯛꯇꯅꯤ ꯍꯥꯏꯅ ꯃꯥꯂꯦꯝꯒꯤ ꯇꯣꯉꯥꯟ ꯇꯣꯉꯥꯟꯕ ꯑꯈꯪ ꯑꯍꯩꯁꯤꯡꯒꯤ ꯃꯥꯏꯀꯩꯗꯁꯨ ꯐꯣꯡꯗꯣꯔꯛꯂꯤ꯫ ꯑꯣꯟ ꯁꯥꯟ ꯁꯨ ꯆꯤꯅ ꯂꯨꯆꯤꯡꯕ ꯗꯦꯃꯣꯀ꯭ꯔꯦꯇꯤꯛ ꯑꯣꯏꯕ ꯂꯩꯉꯥꯛ ꯑꯗꯨ ꯗꯤꯖꯣꯜꯚ ꯇꯧꯔꯒ ꯍꯟꯗꯛꯀꯤ ꯃꯤꯈꯜ ꯑꯁꯤ ꯄꯥꯡꯊꯣꯛꯀꯗꯧꯔꯤꯕꯅꯤ꯫ ꯆꯍꯤ ꯂꯣꯏꯕ ꯅꯨꯃꯤꯠ ꯐꯥꯎꯕꯗ ꯄꯥꯟ ꯑꯥꯙꯥꯔ ꯂꯤꯡꯛ ꯇꯧꯗ꯭ꯔꯕꯗꯤ ꯄꯦꯅꯥꯜꯇꯤ ITR issue ꯃꯥꯌꯣꯛꯅꯒꯗꯧꯔꯤ꯫ ꯆꯠꯂꯤꯕ ꯆꯍꯤ 2025 ꯑꯁꯤꯒꯤ ꯑꯔꯣꯏꯕ ꯅꯨꯃꯤꯠ ꯗꯤꯁꯦꯝꯕꯔ 31 ꯐꯥꯎꯕꯗ ꯑꯥꯙꯥꯔ ꯑꯃꯁꯨꯡ ꯄꯥꯟ ꯀꯥꯔꯗ ꯂꯤꯡꯛ ꯇꯧꯗ꯭ꯔꯕ ꯇꯦꯛꯁ ꯄꯦꯌꯔꯁꯤꯡ ꯑꯁꯤ ꯇꯦꯛꯁ ꯑꯃꯁꯨꯡ ꯐꯥꯏꯅꯥꯟꯁꯤꯌꯦꯜꯒꯤ ꯑꯣꯏꯕ ꯊꯕꯛ ꯊꯧꯔꯝꯁꯤꯡꯗ ꯈꯨꯗꯣꯡꯆꯥꯗꯕ ꯀꯌꯥ ꯃꯥꯌꯣꯛꯅꯒꯗꯧꯔꯤ ꯍꯥꯏꯔꯤ꯫ ꯏꯟꯀꯝ ꯇꯦꯛꯁ ꯗꯤꯄꯥꯔꯠꯃꯦꯟꯠꯅ ꯆꯍꯤ ꯑꯁꯤꯒꯤ ꯑꯦꯄ꯭ꯔꯤꯜ 3ꯗ ꯊꯣꯛꯄ ꯅꯣꯇꯤꯐꯤꯀꯦꯁꯟꯗ ꯃꯃꯥꯡ ꯆꯍꯤꯒꯤ ꯑꯣꯛꯇꯣꯕꯔ 1ꯒꯤ ꯃꯃꯥꯡꯗ ꯑꯥꯙꯥꯔ ꯅꯝꯕꯔ ꯁꯤꯖꯤꯟꯅꯗꯨꯅ ꯄꯥꯟ ꯏꯁꯨ ꯇꯧꯈꯤꯕ ꯃꯤꯑꯣꯏꯁꯤꯡꯅ ꯆꯍꯤ ꯑꯁꯤ ꯂꯣꯏꯗ꯭ꯔꯤꯉꯩꯗ ꯄꯥꯟ ꯑꯥꯙꯥꯔ ꯂꯤꯡꯛ ꯇꯧꯒꯗꯕꯅꯤ ꯍꯥꯏꯅ ꯐꯣꯡꯗꯣꯛꯈꯤꯕ ꯂꯩꯈ꯭ꯔꯦ꯫ Central Board of Direct Taxes, CBDTꯅ Indian tax ꯂꯣꯁꯤꯡꯒꯤ ꯃꯈꯥꯗ ꯄꯥꯟ ꯑꯥꯙꯥꯔ ꯂꯤꯡꯛ ꯇꯧꯕ ꯑꯁꯤ ꯃꯦꯟꯗꯦꯇꯔꯤ ꯑꯣꯏꯍꯟꯈ꯭ꯔꯕꯅꯤ꯫ ꯑꯅꯧꯕ ꯗꯤꯔꯦꯛꯇꯤꯚ ꯑꯁꯤ ꯃꯔꯨꯑꯣꯏꯅ ꯐꯥꯏꯅꯦꯜ ꯑꯥꯙꯥꯔ ꯅꯝꯕꯔ ꯁꯤꯖꯤꯟꯅꯗꯅ ꯑꯥꯙꯥꯔ ꯑꯦꯟꯔꯣꯜꯃꯦꯟꯠ ID ꯁꯤꯖꯤꯟꯅꯔꯒ ꯄꯥꯟ ꯐꯪꯈꯤꯕ ꯃꯤꯑꯣꯏꯁꯤꯡꯒꯤ ꯃꯔꯨꯑꯣꯏꯕ ꯗꯤꯔꯦꯛꯇꯤꯚ ꯑꯣꯏꯔꯤ꯫ ꯃꯤꯑꯣꯏꯁꯤꯡ ꯑꯁꯤ ꯗꯤꯁꯦꯝꯕꯔ 31 ꯐꯥꯎꯕꯒꯤ ꯃꯅꯨꯡꯗ ꯃꯈꯣꯏꯒꯤ ꯄꯥꯟꯁꯤꯡ ꯑꯗꯨ ꯑꯆꯨꯝꯕ ꯑꯥꯙꯥꯔ ꯅꯝꯕꯔ ꯂꯤꯡꯛ ꯇꯧꯒꯗꯕꯅꯤ ꯍꯥꯏꯔꯤ꯫ ꯀꯔꯤꯒꯨꯝꯕ ꯗꯦꯗꯂꯥꯏꯟ ꯑꯁꯤ ꯅꯪꯍꯧꯗꯕ ꯇꯥꯔꯕꯗꯤ ꯃꯊꯪ ꯆꯍꯤ ꯀꯨꯝꯖꯥ 2026ꯀꯤ ꯖꯅꯋꯥꯔꯤ 1ꯗꯒꯤ ꯍꯧꯅ ꯃꯈꯣꯏꯒꯤ ꯄꯥꯟꯁꯤꯡ ꯑꯗꯨ ꯏꯟꯑꯣꯄꯔꯦꯇꯤꯚ ꯑꯣꯏꯔꯒꯅꯤ꯫ ꯃꯁꯤꯅ ꯆꯥꯡ ꯅꯥꯏꯅ ꯄꯥꯡꯊꯣꯛꯄ ꯐꯥꯏꯅꯥꯟꯁꯤꯌꯦꯜ ꯑꯃꯁꯨꯡ ꯇꯦꯛꯁꯀ ꯃꯔꯤ ꯂꯩꯅꯕ ꯊꯕꯛ ꯊꯧꯔꯝꯁꯤꯡꯗ ꯆꯥꯎꯅ ꯁꯣꯛꯍꯜꯂꯛꯀꯅꯤ ꯍꯥꯏꯔꯤ꯫ ꯃꯃꯥꯡꯗ ꯄꯥꯟ ꯑꯥꯙꯥꯔ ꯂꯤꯡꯛ ꯇꯧꯕ ꯑꯁꯤ ꯀꯨꯝꯖꯥ 2023ꯒꯤ ꯖꯨꯟ 30 ꯐꯥꯎꯕꯗ ꯑꯔꯣꯏꯕ ꯃꯇꯝꯅꯤ ꯍꯥꯏꯅ ꯐꯣꯡꯗꯣꯛꯈ꯭ꯔꯕ ꯃꯇꯨꯡ, ꯀꯨꯝꯖꯥ 2024ꯒꯤ ꯃꯦ 31 ꯐꯥꯎꯕ ꯊꯦꯡꯕꯒꯤ ꯐꯤ ꯂꯨꯄꯥ 1000ꯒ ꯂꯣꯏꯅꯅ ꯂꯤꯡꯛ ꯇꯧꯕ ꯌꯥꯍꯟꯗꯨꯅ ꯁꯥꯡꯗꯣꯔꯛꯈꯤꯕꯅꯤ꯫ ꯀꯔꯤꯒꯨꯝꯕ ꯄꯥꯟ ꯑꯥꯙꯥꯔ ꯂꯤꯡꯛ ꯇꯧꯍꯧꯗ꯭ꯔꯕꯗꯤ ꯄꯥꯟ ꯀꯥꯔꯗ ꯑꯗꯨ ꯃꯊꯪ ꯆꯍꯤꯒꯤ ꯑꯔꯣꯏꯕ ꯅꯨꯃꯤꯠꯇꯒꯤ ꯏꯟꯑꯣꯄꯔꯦꯇꯤꯚ ꯑꯣꯏꯈ꯭ꯔꯕꯗꯤ ꯇꯦꯛꯁ ꯄꯦꯌꯔꯁꯤꯡꯅ ꯏꯟꯀꯝ ꯇꯦꯛꯁ ꯔꯤꯇꯔꯟ, ITR file ꯇꯧꯕ ꯔꯤꯐꯟ ꯔꯤꯁꯤꯚ ꯇꯧꯕ ꯑꯃꯗꯤ ꯄꯥꯟ ꯑꯁꯤ ꯃꯦꯟꯗꯦꯇꯔꯤ ꯑꯣꯏꯕ ꯁꯦꯜꯒꯤ ꯇ꯭ꯔꯥꯟꯖꯦꯛꯁꯟꯁꯤꯡꯗ ꯑꯄꯟꯕ ꯂꯥꯛꯀꯗꯧꯔꯤ ꯍꯥꯏꯔꯤ꯫ ꯌꯨ.ꯄꯤ.ꯒꯤ ꯀꯣꯂꯦꯖ ꯀꯦꯝꯄꯁ ꯃꯅꯨꯡꯗ ꯃꯍꯩꯔꯣꯏ ꯀꯥꯞꯇꯨꯅ ꯍꯥꯠꯈ꯭ꯔꯦ꯫ ꯎꯠꯇꯔ ꯄ꯭ꯔꯗꯦꯁꯇ ꯒꯣꯈꯔꯄꯨꯔ ꯀꯣꯑꯣꯄꯔꯦꯇꯤꯚ ꯏꯟꯇꯔ ꯀꯣꯂꯦꯖꯀꯤ ꯀꯦꯝꯄꯁ ꯃꯅꯨꯡꯗ ꯁꯛꯈꯪꯗꯕ ꯃꯤꯍꯥꯠꯄ ꯈꯔꯅ ꯊꯣꯝꯖꯤꯜꯂꯛꯂꯒ ꯅꯨꯡꯊꯤꯜ ꯄꯣꯕꯣꯞꯇ 11ꯁꯨꯕꯗ ꯇꯝꯂꯤꯕ ꯃꯍꯩꯔꯣꯏ ꯑꯃ ꯅꯣꯡꯃꯩꯅ ꯀꯥꯞꯇꯨꯅ ꯍꯥꯠꯈꯤꯕ ꯑꯃꯁꯨꯡ ꯃꯗꯨꯒꯤ ꯃꯇꯨꯡꯗ ꯆꯦꯟꯈꯤꯕ ꯑꯗꯨꯗꯒꯤ ꯉꯔꯥꯡ ꯀꯣꯂꯦꯖ ꯑꯗꯨꯗ ꯃꯤꯄꯥꯏꯅꯈ꯭ꯔꯦ꯫ ꯂꯩꯈꯤꯗ꯭ꯔꯕ ꯃꯤꯑꯣꯏ ꯑꯗꯨ ꯄꯤꯄꯥꯏꯁ ꯄꯨꯂꯤꯁ ꯁ꯭ꯇꯦꯁꯟ ꯃꯈꯥꯗ ꯂꯩꯕ ꯒꯔ ꯔꯍꯥ ꯈꯨꯜꯗ ꯂꯩꯕ ꯃꯁꯥꯒꯤ ꯆꯍꯤ 16 ꯁꯨꯔꯕ ꯁꯨꯙꯤꯔ ꯚꯥꯔꯇꯤ ꯀꯧꯏ꯫ ꯊꯧꯗꯣꯛ ꯑꯗꯨ ꯎꯍꯧꯕꯁꯤꯡꯒꯤ ꯃꯇꯨꯡ ꯏꯟꯅ, ꯁꯨꯙꯤꯔꯅ ꯃꯥꯒꯤ ꯃꯔꯨꯞ ꯃꯄꯥꯡꯁꯤꯡꯒ ꯀꯣꯂꯦꯖ ꯒ꯭ꯔꯥꯎꯟꯗ ꯂꯦꯞꯇꯨꯅ ꯂꯩꯔꯤꯉꯩꯗ ꯃꯣꯇꯣꯔ ꯁꯥꯏꯀꯜ ꯑꯃꯗ ꯃꯤꯑꯣꯏ ꯑꯍꯨꯝ ꯊꯨꯡꯂꯛꯈꯤ꯫ ꯃꯈꯣꯏꯅ ꯃꯍꯥꯛꯄꯨ ꯍꯦꯛ ꯎꯕꯗ ꯊꯨꯅꯃꯛ ꯅꯣꯡꯃꯩ ꯀꯥꯞꯂꯛꯈꯤ꯫ ꯁꯨꯙꯤꯔ ꯃꯉꯛꯁꯝꯗ ꯄꯥꯟꯈꯤ ꯑꯃꯁꯨꯡ ꯁꯥꯊꯤꯅ ꯏ ꯊꯣꯛꯄꯒ ꯂꯣꯏꯅꯅ ꯃꯐꯝ ꯑꯗꯨꯗ ꯇꯨꯈꯤ꯫ ꯅꯣꯡꯃꯩ ꯃꯈꯣꯜ ꯇꯥꯕꯗꯒꯤ ꯃꯍꯩꯔꯣꯏꯁꯤꯡ ꯑꯃꯁꯨꯡ ꯁ꯭ꯇꯥꯐꯅ ꯊꯧꯗꯣꯛ ꯃꯐꯝ ꯑꯗꯨ ꯇꯝꯅ ꯆꯦꯟꯁꯤꯜꯂꯛꯈꯤꯕꯅꯤ꯫ ꯀꯦꯝꯄꯁꯇꯨꯒꯤ ꯃꯅꯨꯡꯗ ꯆꯔꯥꯡꯅꯕ ꯑꯃꯁꯨꯡ ꯃꯤꯄꯥꯏꯕꯅ ꯄꯤꯛ ꯊꯟꯈꯤ꯫ ꯆꯔꯥꯡꯅꯕꯒꯤ ꯇꯥꯟꯖꯥ ꯑꯗꯨ ꯂꯧꯗꯨꯅ ꯃꯤꯍꯥꯠꯄꯁꯤꯡ ꯑꯗꯨ ꯃꯐꯝ ꯑꯗꯨ ꯊꯥꯗꯣꯛꯇꯨꯅ ꯆꯦꯟꯈ꯭ꯔꯦ꯫ ꯀꯣꯂꯦꯖ ꯑꯣꯊꯣꯔꯤꯇꯤꯁꯅ ꯈꯨꯗꯛꯇ ꯄꯨꯂꯤꯁꯇ ꯄꯥꯎ ꯄꯤꯈ꯭ꯔꯦ꯫ ꯃꯐꯝ ꯑꯗꯨꯗ ꯁꯨꯙꯤꯔ ꯁꯤꯔꯦ ꯍꯥꯏꯅ ꯂꯥꯎꯊꯣꯛꯈ꯭ꯔꯦ꯫ ꯊꯧꯗꯣꯛ ꯑꯗꯨꯒꯤ ꯃꯇꯨꯡ ꯊꯨꯅꯃꯛ ꯃꯍꯥꯛꯀꯤ ꯏꯃꯨꯡ ꯃꯅꯨꯡꯒꯤ ꯃꯤꯑꯣꯏꯁꯤꯡ ꯀꯣꯂꯦꯖ ꯑꯗꯨꯗ ꯊꯨꯡꯂꯛꯈꯤ꯫ ꯁꯨꯙꯤꯔꯒꯤ ꯃꯃꯥ ꯃꯆꯥꯅꯨꯄꯥꯒꯤ ꯑꯁꯤꯕ ꯍꯛꯆꯥꯡ ꯎꯕꯗ ꯋꯥꯟꯊꯈ꯭ꯔꯦ꯫ ꯃꯔꯤ ꯃꯇꯥꯁꯤꯡ ꯑꯃꯁꯨꯡ ꯃꯐꯝꯗꯨꯒꯤ ꯃꯤꯑꯣꯏꯁꯤꯡꯅ ꯃꯔꯥꯜ ꯂꯩꯕ ꯃꯤꯑꯣꯏꯁꯤꯡ ꯑꯗꯨꯒꯤꯗꯃꯛ ꯑꯊꯨꯕ ꯊꯕꯛ ꯑꯃꯁꯨꯡ ꯑꯀꯟꯕ ꯆꯩꯔꯥꯛ ꯗꯤꯃꯥꯟ ꯇꯧꯈ꯭ꯔꯦ꯫ ꯑꯍꯥꯟꯕ ꯊꯤꯒꯠꯄꯗ ꯃꯤꯍꯥꯠ ꯑꯗꯨ ꯃꯈꯣꯏ ꯂꯅꯥꯏ ꯌꯦꯡꯊꯤꯅꯕꯒ ꯃꯔꯤ ꯂꯩꯅꯔꯝꯕ ꯌꯥꯏ ꯎꯠꯂꯤ꯫ ꯅꯨꯃꯤꯠ ꯍꯨꯝꯅꯤꯔꯣꯝꯒꯤ ꯃꯃꯥꯡꯗ ꯁꯨꯙꯤꯔꯅ ꯃꯍꯥꯛꯀꯤ ꯈꯨꯟꯗꯒꯤ ꯅꯨꯄꯥꯃꯆꯥ ꯑꯃꯒ ꯃꯔꯩ ꯌꯦꯠꯅꯈꯤ꯫ ꯍꯥꯏꯔꯤꯕ ꯃꯤꯑꯣꯏ ꯑꯗꯨꯃꯛꯅ ꯂꯃꯟ ꯈꯨꯝꯅꯕ ꯑꯦꯇꯦꯛ ꯑꯁꯤ ꯁꯤꯟꯅꯕ ꯑꯣꯏꯔꯝꯕ ꯌꯥꯏ ꯍꯥꯏꯅ ꯄꯨꯂꯤꯁ ꯂꯤꯈꯨꯟꯁꯤꯡꯅ ꯍꯥꯏꯈꯤ꯫ ꯂꯝꯗꯝ ꯑꯗꯨꯗ ꯊꯣꯛꯂꯤꯕ ꯊꯧꯗꯣꯛ ꯑꯁꯤꯅ ꯑꯦꯖꯨꯀꯦꯁꯅꯦꯜ ꯀꯦꯝꯄꯁꯁꯤꯡꯒꯤ ꯃꯅꯨꯡꯗ ꯃꯍꯩꯔꯣꯏꯁꯤꯡꯒꯤ ꯁꯦꯐꯇꯤ ꯑꯃꯁꯨꯡ ꯁꯦꯀ꯭ꯌꯨꯔꯤꯇꯤꯒꯤ ꯃꯇꯥꯡꯗ ꯁꯥꯊꯤꯕ ꯅꯨꯡꯅꯥꯡꯕꯁꯤꯡ ꯐꯣꯡꯗꯣꯛꯈ꯭ꯔꯦ꯫ ꯂꯨꯍꯣꯡꯗ꯭ꯔꯤꯉꯩꯗ ꯂꯩꯃꯤꯟꯅꯕ ꯑꯃꯗꯤ ꯂꯨꯍꯣꯡꯗ꯭ꯔꯤꯉꯩꯒꯤ ꯃꯃꯥꯡꯗ ꯃꯤꯔꯣꯜꯂꯛꯄꯁꯤꯡꯗ ꯐꯥꯏꯟ ꯊꯤꯍꯟꯒꯗꯧꯔꯤ꯫ ꯂꯨꯍꯣꯡꯗ꯭ꯔꯤꯉꯩꯗ ꯂꯩꯃꯤꯟꯅꯕꯁꯤꯡꯗ ꯂꯨꯄꯥ 6,000 ꯑꯃꯗꯤ ꯂꯨꯍꯣꯡꯗ꯭ꯔꯤꯉꯩꯒꯤ ꯃꯃꯥꯡꯗ ꯃꯤꯔꯣꯜꯂꯛꯄ ꯃꯤꯑꯣꯏꯁꯤꯡꯗꯅ ꯂꯨꯄꯥ 4,000 ꯑꯣꯏꯅ ꯐꯥꯏꯜ ꯊꯤꯍꯟꯒꯅꯤ ꯍꯥꯏꯅ ꯆꯥꯏꯅꯥꯒꯤ ꯌꯨꯅꯥꯟ ꯁ꯭ꯇꯦꯠ ꯒꯚꯔꯟꯃꯦꯟꯠꯅ ꯂꯥꯎꯊꯣꯔꯛꯄꯗꯒꯤ ꯄꯨꯝꯅꯃꯛꯅ ꯑꯉꯛꯄ ꯐꯥꯎꯅꯈ꯭ꯔꯦ ꯍꯥꯏꯔꯤ꯫ ꯁꯥꯎꯊ ꯆꯥꯏꯅꯥ ꯃꯣꯔꯅꯤꯡ ꯄꯣꯁꯠꯀꯤ ꯔꯤꯄꯣꯔꯠ ꯑꯁꯤꯒꯤ ꯃꯇꯨꯡ ꯏꯟꯅ, ꯆꯥꯏꯅꯥꯗ ꯍꯧꯈꯤꯕ ꯆꯍꯤ ꯀꯌꯥꯒꯤ ꯃꯃꯥꯡꯗꯒꯤ ꯋꯥꯟ ꯆꯥꯏꯜ ꯄꯣꯂꯤꯁꯤꯅ ꯃꯔꯝ ꯑꯣꯏꯔꯒ ꯃꯤꯒꯤ ꯃꯁꯤꯡ ꯀꯥ ꯍꯦꯟꯅ ꯍꯟꯊꯔꯛꯄꯗꯒꯤ ꯆꯥꯏꯅꯥ ꯒꯚꯔꯟꯃꯦꯟꯠꯅ ꯑꯉꯥꯡ ꯃꯁꯤꯡ ꯌꯥꯝꯅ ꯄꯣꯛꯅꯕꯒꯤ ꯊꯧꯔꯥꯡ ꯀꯌꯥ ꯄꯥꯏꯈꯠꯂꯤꯉꯩꯒꯤ ꯆꯩꯔꯛ ꯑꯁꯤꯗ ꯂꯩꯕꯥꯛ ꯑꯁꯤꯒꯤ ꯌꯨꯅꯥꯟ ꯁ꯭ꯇꯦꯠꯇ ꯑꯁꯤꯒꯨꯝꯕ ꯆꯠꯅ ꯀꯥꯡꯂꯣꯟ ꯑꯃ ꯂꯥꯎꯊꯣꯔꯛꯄ ꯑꯁꯤꯗ ꯄꯨꯝꯅꯃꯛꯅ ꯑꯉꯛꯄ ꯐꯥꯎꯅꯔꯛꯈꯤꯕꯅꯤ꯫ ꯂꯣꯏꯅꯅ ꯆꯥꯏꯅꯥ ꯒꯚꯔꯟꯃꯦꯟꯠꯅ ꯑꯉꯥꯡ ꯃꯁꯤꯡ ꯌꯥꯝꯅ ꯄꯣꯛꯄ ꯄꯦꯔꯦꯟꯠꯁꯤꯡꯗ ꯂꯩꯉꯥꯛꯀꯤ ꯑꯣꯏꯕ ꯈꯨꯗꯣꯡꯆꯥꯕ ꯀꯌꯥ ꯄꯤꯒꯅꯤ ꯍꯥꯏꯅ ꯂꯥꯎꯊꯣꯛꯈꯤꯕꯁꯨ ꯂꯩꯈ꯭ꯔꯕꯅꯤ ꯍꯥꯏꯅꯁꯨ ꯔꯤꯄꯣꯔꯠ ꯑꯁꯤꯅ ꯃꯈꯥ ꯇꯥꯔꯤ꯫